ꯌꯥꯏ ꯐꯔꯦ ꯑꯍꯥꯟꯕ ꯃꯛꯇꯗ ꯏꯌꯥꯝꯕ ꯀꯣꯔꯣꯡ ꯉꯥꯟꯕ ꯈꯨꯃꯟ ꯑꯩꯈꯣꯏꯒꯤ ꯂꯤꯁꯤꯡ ꯄꯨꯔꯦꯟ ꯃꯣꯏꯀꯥꯏ ꯀꯨꯝꯅꯕ ꯆꯔꯤꯅ ꯅꯥꯎꯅ ꯁꯦꯂꯨ ꯇꯧꯖꯔꯤ ꯏꯌꯥꯝꯕ ꯑꯗꯨꯒ ꯑꯩꯈꯣꯏ ꯑꯔꯥꯝꯕ ꯇꯦꯡꯒꯣꯜꯒꯤ ꯇꯦꯡꯒꯣꯜ ꯏꯆꯤꯜ ꯏꯅꯥꯎ ꯄꯨꯝꯅꯃꯛ ꯏꯌꯥꯝꯕꯁꯤꯡ ꯑꯗꯩ ꯏꯅꯥꯎꯁꯤꯡ ꯊꯧꯅꯥ ꯐꯔꯕ ꯏꯆꯤꯜ ꯏꯅꯥꯎ ꯄꯨꯝꯅꯃꯛꯄꯨ ꯈ꯭ꯋꯥꯏꯗꯒꯤ ꯁꯣꯜꯂꯕ ꯊꯧꯅꯥ ꯂꯩꯖꯗ꯭ꯔꯕ ꯁꯂꯥꯝ ꯅꯣꯡꯃꯥꯏ ꯈꯣꯡꯌꯥꯟꯗꯨꯅ ꯁꯦꯂꯨꯠ ꯇꯧꯖꯔꯤ ꯏꯀꯥꯏ ꯈꯨꯝꯅꯕ ꯎꯠꯆꯔꯤ ꯉꯔꯥꯡꯁꯤ ꯏꯌꯥꯝꯕ ꯀꯣꯔꯣꯡꯅ ꯊꯥꯒꯠꯄꯤꯕ ꯁꯤꯒꯤ ꯄꯣꯠꯁꯦ ꯏꯆꯤꯜ ꯏꯅꯥꯎ ꯑꯔꯥꯝꯕ ꯇꯦꯡꯒꯣꯜ ꯄꯨꯝꯅꯃꯛꯀꯤꯅꯤ ꯍꯥꯏꯇꯥꯔꯦꯀꯣ ꯄꯨꯝꯅꯃꯛꯇ ꯊꯥꯒꯠꯂꯛꯄ ꯄꯨꯝꯅꯃꯛꯇ ꯄꯥꯎꯖꯦꯜ ꯄꯤꯔꯛꯄꯅꯤ ꯍꯥꯏꯕꯗꯤ ꯑꯩꯈꯣꯏꯗꯤ ꯏꯔꯩꯄꯥꯛ ꯏꯄꯨꯔꯨꯞ ꯏꯅꯥꯠ ꯂꯥꯏꯅꯤꯡꯒꯤꯗꯃꯛ ꯋꯥꯁꯛ ꯄꯔꯩ ꯆꯟꯗꯨꯅ ꯊꯣꯛꯂꯛꯈꯤꯕꯅꯤ ꯍꯥꯏꯗꯤ ꯏꯔꯩꯄꯥꯛ ꯏꯔꯝꯗꯝ ꯑꯁꯤꯒꯤ ꯏꯃꯥ ꯏꯕꯦꯜꯁꯤꯡ ꯏꯄꯥ ꯏꯄꯜꯁꯤꯡꯅ ꯅꯨꯡꯉꯥꯏꯔꯣꯏꯗꯕ ꯇꯥꯕꯗ ꯅꯨꯡꯉꯥꯏꯇꯕ ꯋꯥꯍꯩ ꯋꯥꯇꯥ ꯁꯤꯖꯤꯟꯅꯕꯤꯒꯅꯨ ꯃꯣꯏꯅ ꯄꯥꯝꯗꯕ ꯊꯕꯛ ꯍꯥꯏꯇꯥꯔꯦꯀꯣ ꯃꯁꯤ ꯇꯧꯔꯣꯏꯗꯕꯅꯤ ꯀꯩꯒꯤꯅꯣ ꯃꯈꯣꯏꯒꯤꯗꯃꯛ ꯊꯣꯛꯂꯛꯈꯤꯕꯅꯤꯅ ꯑꯗꯨꯕꯨ ꯑꯩꯈꯣꯏꯒꯤ ꯁꯅꯥ ꯄꯊꯥꯞꯇꯁꯨ ꯌꯥꯎꯗꯦ ꯀꯅꯥꯒꯨꯝꯕꯗꯅ ꯇꯧꯕꯁꯨ ꯂꯩꯇꯦ ꯇꯧꯕꯇꯕꯨ ꯑꯩꯈꯣꯏ ꯑꯔꯥꯝꯕꯥꯏ ꯇꯦꯡꯒꯣꯜꯁꯤ ꯂꯥꯏꯅꯤꯡꯂꯨꯞ ꯍꯥꯏꯗꯤ ꯁꯣꯁꯤꯌꯣ ꯀꯜꯆꯔꯦꯜ ꯔꯤꯂꯤꯖꯤꯌꯁ ꯑꯣꯔꯒꯅꯥꯏꯖꯦꯁꯟ ꯑꯣꯏꯅ ꯊꯣꯛꯂꯛꯈꯤꯕꯅꯤꯅ ꯑꯉꯥꯡ ꯃꯆꯥ ꯃꯆꯥꯁꯨ ꯌꯥꯎꯔꯤ ꯏꯟꯈꯠꯂꯛꯄꯁꯨ ꯌꯥꯎꯔꯤ ꯑꯗꯨꯒ ꯏꯟꯈꯠꯂꯛꯄꯁꯤꯡꯒꯤ ꯃꯔꯛꯇ ꯈꯪꯗꯕꯗꯒꯤ ꯁꯣꯏꯗꯅ ꯋꯥꯍꯩ ꯋꯥꯇꯥ ꯈꯤꯇꯪ ꯁꯣꯏꯕ ꯈꯣꯠꯄꯗꯒꯤ ꯇꯥꯕ ꯅꯨꯡꯉꯥꯏꯇꯕ ꯋꯥꯍꯩ ꯌꯥꯎꯔꯛꯄꯗꯒꯤ ꯑꯩꯈꯣꯏ ꯏꯌꯥꯝꯕꯁꯤꯡ ꯂꯩꯕꯤꯔꯤꯕ ꯏꯆꯤꯜ ꯏꯅꯥꯎ ꯑꯦꯗꯚꯥꯏꯖꯔ ꯑꯗꯒꯤ ꯀꯃꯥꯟꯗꯔꯁꯤꯡꯗ ꯃꯗꯨꯒꯨꯝꯕꯗꯣ ꯈꯤꯇꯪ ꯇꯥꯛꯄꯤꯌꯨ ꯃꯗꯨ ꯈꯪꯖꯗꯕꯒꯤ ꯑꯣꯏꯔꯝꯒꯅꯤ ꯍꯥꯏꯗꯨꯅ ꯏꯌꯥꯝꯕꯅ ꯊꯥꯒꯠꯂꯛꯄꯅꯦꯕꯀꯣ ꯁꯤꯗ ꯏꯌꯥꯝꯕꯅ ꯍꯥꯏꯖꯩ ꯑꯗꯣ ꯑꯩꯒꯤ ꯁꯥꯏꯗꯒꯤ ꯍꯥꯏꯖꯅꯤꯡꯕꯁꯨ ꯑꯩꯈꯣꯏꯁꯤ ꯑꯗꯨꯃꯥꯏꯅ ꯏꯅꯥꯠ ꯂꯥꯏꯅꯤꯡ ꯏꯐꯨꯔꯨꯞꯀꯤꯗꯃꯛꯇ ꯊꯣꯛꯂꯛꯈꯤꯕꯅꯤ ꯏꯃꯥ ꯏꯕꯦꯜꯁꯤꯡ ꯑꯗꯩ ꯏꯄꯥ ꯏꯄꯜꯁꯤꯡꯅ ꯄꯤꯕ ꯊꯧꯅꯥꯗꯨꯅꯅꯦ ꯑꯩꯈꯣꯏ ꯉꯁꯤ ꯆꯠꯂꯤꯁꯦ ꯏꯃꯥ ꯏꯕꯦꯜꯁꯤꯡ ꯏꯄꯥ ꯏꯄꯜꯁꯤꯡꯅ ꯇꯥꯕ ꯅꯨꯡꯉꯥꯏꯔꯣꯏꯗꯕ ꯃꯣꯏꯅ ꯅꯨꯡꯉꯥꯏꯔꯣꯏꯗꯕ ꯊꯕꯛ ꯇꯧꯔꯒꯗꯤ ꯃꯣꯏꯅꯁꯨ ꯃꯆꯥ ꯃꯣꯏꯅ ꯊꯧꯅꯥ ꯄꯤꯕ ꯀꯥꯟꯗ ꯅꯨꯡꯉꯥꯏꯇꯕꯁꯨ ꯌꯥꯏꯑꯕ ꯑꯗꯣ ꯏꯄꯥ ꯏꯃꯥꯅ ꯊꯧꯅꯥ ꯐꯖꯅ ꯄꯤꯔꯛꯇ꯭ꯔꯒꯗꯤ ꯑꯩꯈꯣꯏꯁꯨ ꯊꯧꯅꯥ ꯍꯟꯗꯣꯏꯅꯦꯕ ꯄ꯭ꯔꯤꯊꯤꯕꯤꯗ ꯐꯅꯌꯥꯝ ꯀꯜꯂꯦ ꯍꯥꯏꯔꯤꯕ ꯃꯤꯁꯤꯡꯁꯦ ꯃꯥꯒꯤ ꯂꯝꯗꯝꯗꯨꯒꯤ ꯑꯍꯜ ꯂꯃꯟ ꯑꯗꯒꯤ ꯃꯤꯌꯥꯝꯅ ꯌꯥꯔꯛꯇꯕ ꯃꯤꯀꯨꯞꯇ ꯂꯣꯏꯅ ꯇꯨꯈꯤꯕ ꯉꯥꯛꯇꯅꯦꯕꯀꯣ ꯑꯗꯨꯝ ꯑꯐꯥꯎ ꯁꯥꯕ ꯐꯅꯌꯥꯝ ꯑꯐꯥꯎ ꯁꯥꯔꯁꯨ ꯑꯍꯜ ꯂꯃꯟ ꯍꯦꯛ ꯌꯥꯔꯛꯇꯕ ꯂꯩꯕꯥꯛ ꯃꯤꯌꯥꯝꯅ ꯌꯥꯔꯛꯇꯕꯗ ꯂꯣꯏ ꯇꯨꯅꯤ ꯍꯧꯖꯤꯛ ꯑꯐꯥꯎ ꯁꯥꯁꯤꯡꯅ ꯂꯣꯏ ꯇꯨꯗꯣꯏꯅꯦꯕꯀꯣ ꯑꯗꯨꯒ ꯑꯔꯥꯝꯕ ꯇꯦꯡꯒꯣꯜꯒꯤꯗꯤ ꯑꯩꯈꯣꯏꯒꯤ ꯆꯠꯅ ꯄꯊꯥꯞꯇ ꯑꯍꯜ ꯂꯃꯟꯁꯤꯡ ꯑꯗꯒꯤ ꯂꯩꯔꯤꯕ ꯃꯌꯥꯝꯁꯤꯅ ꯅꯨꯡꯉꯥꯏꯇꯕ ꯊꯕꯛ ꯇꯧꯕ ꯍꯥꯏꯕ ꯄꯣꯠꯇꯨꯁꯨ ꯇꯧꯕꯒꯤ ꯄꯣꯠꯇꯨꯁꯨ ꯑꯝꯇ ꯌꯥꯎꯗꯦ ꯑꯗꯨꯕꯨ ꯑꯉꯥꯡꯁꯤꯡ ꯌꯥꯎꯕ ꯈꯤꯇꯪ ꯁꯣꯏꯕ ꯈꯣꯠꯄ ꯌꯥꯎꯕꯗꯨ ꯑꯩꯈꯣꯏꯅ ꯁꯣꯏꯗꯅꯕ ꯃꯌꯥꯝ ꯄꯨꯟꯅ ꯍꯣꯠꯅꯃꯤꯟꯅꯁꯤ ꯍꯥꯏꯗꯅ ꯏꯌꯥꯝꯕ ꯀꯣꯔꯣꯡꯅ ꯍꯥꯏꯕꯅꯤ ꯑꯗꯣ ꯏꯌꯥꯝꯕꯁꯤꯡ ꯑꯦꯗꯚꯥꯏꯖꯔꯤ ꯑꯗꯒꯤ ꯀꯃꯥꯟꯗꯔꯁꯤꯡꯗꯗꯤ ꯑꯩꯅ ꯁꯨꯃꯥꯏꯅ ꯍꯥꯏꯖꯕꯒꯤ ꯏꯇꯤꯛ ꯅꯠꯇꯦ ꯍꯥꯏꯗꯤ ꯑꯩꯉꯣꯟꯗꯒꯤ ꯍꯦꯟꯅ ꯈꯪꯈ꯭ꯔꯕꯅꯤ ꯑꯗꯣ ꯏꯌꯥꯝꯕ ꯀꯣꯔꯣꯡꯅ ꯍꯥꯏꯕꯤꯔꯤꯕ ꯄꯣꯠꯁꯦ ꯑꯃꯨꯛ ꯅꯅꯥꯎꯅ ꯑꯃꯨꯛ ꯃꯌꯥꯝꯗ ꯑꯩꯈꯣꯏꯒꯤ ꯇꯦꯡꯒꯣꯜ ꯑꯗꯩ ꯍꯧꯔꯤꯕ ꯏꯅꯥꯎꯁꯤꯡꯁꯨ ꯃꯌꯥꯝ ꯌꯥꯎꯔꯤ ꯃꯁꯤꯗ ꯑꯃꯨꯛ ꯑꯩꯅ ꯑꯃꯨꯛ ꯁꯟꯗꯣꯛꯅ ꯍꯥꯏꯖꯕꯅꯤ ꯏꯌꯥꯝꯕꯒꯤ ꯃꯇꯦꯡ ꯄꯥꯡꯕ ꯑꯣꯏꯅ ꯌꯥꯏꯐꯔꯦ